ꯃꯤꯌꯥꯝꯅ ꯍꯨꯏꯒ ꯍꯧꯗꯣꯡꯒ ꯒꯨꯝꯃꯤꯍꯦ ꯍꯥꯏꯅꯔꯤꯕ ꯋꯥꯍꯩ ꯑꯁꯤꯒꯤ ꯍꯨꯏꯒ ꯍꯧꯗꯣꯡꯒ ꯌꯦꯡꯊꯤꯅꯕ ꯃꯍꯧꯁꯥꯅꯤ ꯃꯔꯤ ꯂꯩꯅꯕ ꯋꯥꯔꯤ ꯃꯆꯥ ꯑꯃ ꯇꯥꯃꯤꯟꯅꯔꯁꯤ꯫ ꯅꯣꯡꯃ ꯂꯨꯈ꯭ꯔꯥꯕꯤ ꯃꯆꯥ ꯑꯃꯅ ꯂꯥꯏꯔꯦꯟ ꯑꯃ ꯃꯊ꯭ꯋꯥꯏ ꯀꯟꯕꯤꯕꯗꯒꯤ ꯂꯥꯏꯔꯦꯟꯅ ꯍꯔꯥꯎꯔꯗꯨꯅ ꯈꯨꯗꯣꯞ ꯌꯥꯏꯑꯣꯏꯕ ꯑꯃ ꯄꯤꯔꯝꯃꯤ꯫ ꯈꯨꯗꯣꯞ ꯌꯥꯏꯑꯣꯏꯕ ꯑꯗꯨꯒꯤ ꯃꯄꯥꯜꯅ ꯂꯨꯈ꯭ꯔꯥꯕꯤ ꯃꯃꯥ ꯃꯆꯥ ꯑꯅꯤꯗꯣ ꯆꯥꯕ ꯊꯛꯄ ꯋꯥꯠꯇꯅ ꯅꯨꯡꯉꯥꯏꯅ ꯄꯥꯜꯂꯝꯃꯤ꯫ ꯂꯥꯏꯔꯕꯤ ꯃꯃꯥ ꯃꯆꯥ ꯑꯅꯤꯗꯣ ꯆꯥꯕ ꯊꯛꯄ ꯋꯥꯠꯇꯅ ꯅꯨꯡꯉꯥꯏꯕꯗꯣ ꯎꯕꯗ ꯈꯨꯜ ꯑꯗꯨꯗ ꯂꯩꯕ ꯍꯨꯔꯥꯟꯕ ꯑꯃꯅ ꯅꯨꯃꯤꯗꯥꯡꯗ ꯂꯨꯈ꯭ꯔꯥꯕꯤꯒꯤ ꯃꯌꯨꯝꯗ ꯂꯥꯛꯂꯒ ꯐꯛꯂꯥꯡ ꯍꯣꯠꯇꯣꯛꯇꯨꯅ ꯂꯣꯟꯅ ꯌꯦꯡꯂꯝꯃꯤ꯫ ꯅꯨꯡꯗꯥꯡꯗꯅ ꯃꯃꯥ ꯃꯆꯥꯅ ꯈꯨꯗꯣꯞ ꯌꯥꯏꯑꯣꯏꯕꯗꯨ ꯄꯨꯊꯣꯛꯂꯒ ꯃꯈꯣꯏꯅ ꯄꯥꯝꯕ ꯄꯣꯠꯆꯩ ꯑꯗꯣ ꯅꯤꯕꯗ ꯈꯨꯗꯣꯞ ꯌꯥꯏꯑꯣꯏꯕꯅ ꯄꯨꯊꯣꯛꯂꯒ ꯄꯤ꯫ ꯅꯤꯕ ꯂꯣꯏꯔꯒ ꯈꯨꯗꯣꯞ ꯌꯥꯏꯑꯣꯏꯕ ꯑꯗꯣ ꯂꯨꯄꯥꯛ ꯃꯆꯥ ꯑꯃꯗ ꯍꯥꯞꯆꯤꯜꯂꯒ ꯊꯝꯕꯗꯣ ꯍꯨꯔꯥꯟꯕꯗꯨꯅ ꯎꯔꯝꯃꯤ꯫ ꯍꯨꯔꯥꯟꯕꯗꯣ ꯃꯄꯥꯟꯗ ꯃꯃꯥ ꯃꯆꯥ ꯇꯨꯝꯕ ꯉꯥꯏꯗꯨꯅ ꯂꯩꯔꯝꯃꯤ꯫ ꯊꯦꯡꯖꯤꯜꯂꯛꯂꯕꯗ ꯂꯨꯈ꯭ꯔꯥꯕꯤ ꯃꯃꯥ ꯃꯆꯥꯅ ꯇꯨꯝꯈ꯭ꯔꯕꯗ ꯍꯨꯔꯥꯟꯕꯅ ꯌꯨꯝꯒꯤ ꯐꯛꯂꯥꯡ ꯍꯣꯒꯥꯏꯔꯒ ꯈꯨꯗꯣꯞ ꯌꯥꯏꯑꯣꯏꯕꯤꯗꯣ ꯄꯨꯔꯒ ꯆꯠꯈꯤ꯫ ꯅꯣꯡꯉꯥꯜꯂꯒ ꯂꯨꯈ꯭ꯔꯥꯕꯤ ꯃꯆꯥꯅ ꯈꯨꯗꯣꯞ ꯌꯥꯏꯑꯣꯏꯕ ꯑꯗꯣ ꯍꯨꯈ꯭ꯔꯦ ꯈꯪꯂꯕꯗ ꯃꯥꯒꯤ ꯃꯅꯥꯛꯇ ꯂꯩꯕ ꯍꯨꯏ ꯍꯧꯗꯣꯡ ꯑꯅꯤꯗꯣ ꯀꯧꯗꯨꯅ ꯃꯕꯨꯛ ꯊꯟꯅ ꯄꯤꯖꯔꯒ ꯍꯥꯏꯔꯛꯏ, "ꯃꯔꯨꯞ ꯑꯅꯤꯃꯛ, ꯑꯩꯒꯤ ꯈꯨꯗꯣꯞ ꯌꯥꯏꯑꯣꯏꯕꯗꯣ ꯍꯨꯔꯥꯟꯕꯅ ꯍꯨꯈ꯭ꯔꯦ꯫ ꯃꯔꯨꯞ ꯑꯅꯤꯅ ꯑꯩꯉꯣꯟꯗ ꯊꯤꯔꯒ ꯄꯤꯔꯕꯗꯤ ꯅꯈꯣꯏ ꯑꯅꯤꯒꯤ ꯑꯄꯥꯝꯕ ꯑꯩ ꯄꯤꯒꯦ" ꯍꯥꯏꯅ ꯋꯥꯁꯛꯂꯦ꯫ ꯃꯥꯒꯤ ꯋꯥꯁꯛ ꯑꯗꯣ ꯇꯥꯕꯗ ꯍꯨꯏꯒ ꯍꯧꯗꯣꯡꯒ ꯑꯅꯤꯅ ꯈꯨꯗꯣꯞ ꯌꯥꯏꯑꯣꯏꯕ ꯊꯤꯕ ꯆꯠꯈꯤ꯫ ꯈꯔ ꯆꯠꯂꯒ ꯍꯧꯗꯣꯡꯅ ꯍꯥꯏꯔꯛꯏ, "ꯑꯩꯈꯣꯏ ꯑꯅꯤꯅ ꯌꯨꯝ ꯌꯨꯝꯗ ꯆꯪꯗꯨꯅ ꯈꯨꯗꯣꯞ ꯌꯥꯏꯑꯣꯏꯕ ꯊꯤꯕ ꯐꯪꯂꯣꯏ, ꯑꯗꯨꯅ ꯎꯆꯤ ꯐꯥꯔꯒ ꯃꯥꯕꯨ ꯊꯤꯍꯟꯁꯤ" ꯍꯥꯏꯅ ꯂꯦꯞꯅꯔꯦ꯫ ꯍꯨꯏ ꯍꯧꯗꯣꯡ ꯑꯅꯤꯗꯣ ꯅꯥꯔꯛꯇ ꯂꯣꯠꯇꯨꯅ ꯂꯩꯔꯦ꯫ ꯉꯥꯏꯍꯥꯛ ꯂꯩꯔꯒ ꯎꯆꯤ ꯃꯇꯩ ꯃꯅꯥꯎ ꯃꯆꯤꯟꯖꯥꯛ ꯊꯤꯕ ꯊꯣꯔꯛꯏ꯫ ꯍꯨꯏꯅ ꯎꯆꯤ ꯂꯥꯕꯗꯣ ꯐꯥꯔꯦ, ꯍꯧꯗꯣꯡꯅ ꯑꯃꯣꯝ ꯐꯥꯔꯦ꯫ ꯎꯆꯤ ꯃꯇꯩ ꯃꯅꯥꯎꯗꯣ "ꯑꯩꯈꯣꯏ ꯑꯅꯤꯕꯨ ꯍꯥꯠꯄꯤꯒꯅꯨ" ꯍꯥꯏꯔꯛꯂꯕꯗ ꯍꯧꯗꯣꯡꯅ ꯈꯨꯝꯂꯛꯏ, "ꯑꯩꯈꯣꯏꯒꯤ ꯈꯨꯗꯣꯞ ꯌꯥꯏꯑꯣꯏꯕ ꯑꯃ ꯍꯨꯔꯥꯟꯕꯅ ꯍꯨꯈ꯭ꯔꯦ, ꯃꯗꯣ ꯊꯤꯔꯒ ꯄꯤꯔꯕꯗꯤ ꯅꯈꯣꯏ ꯑꯅꯤ ꯍꯥꯠꯄꯤꯔꯣꯏ" ꯍꯥꯏꯔꯦ꯫ ꯎꯆꯤ ꯂꯥꯕꯗꯨꯅ ꯃꯥ ꯊꯤꯔꯒꯦ ꯍꯥꯏꯗꯨꯅ ꯆꯠꯈ꯭ꯔꯦ꯫ ꯎꯆꯤ ꯑꯃꯣꯝꯗꯨꯗꯤ ꯂꯩꯍꯧꯔꯦ꯫ ꯎꯆꯤ ꯂꯥꯕꯅ ꯌꯨꯝꯊꯣꯡ ꯈꯨꯗꯤꯡ ꯆꯪꯗꯨꯅ ꯊꯤꯕꯗ ꯍꯨꯔꯥꯟꯕꯒꯤ ꯌꯨꯝꯗ ꯈꯨꯗꯣꯞ ꯌꯥꯏꯑꯣꯏꯕꯗꯣ ꯂꯩꯔꯝꯕꯗꯒꯤ ꯄꯨꯔꯒ ꯂꯥꯛꯏ꯫ ꯎꯆꯤ ꯃꯇꯩ ꯃꯅꯥꯎ ꯑꯗꯣ ꯊꯥꯗꯣꯛꯄꯤꯔꯒ ꯈꯨꯗꯣꯞ ꯌꯥꯏꯑꯣꯏꯕ ꯑꯗꯣ ꯍꯨꯏꯅ ꯃꯌꯥꯗ ꯎꯝꯗꯨꯅ ꯄꯣꯔꯛꯂꯦ, ꯑꯗꯨꯒ ꯃꯄꯨ ꯑꯗꯨꯗ ꯄꯤꯔꯝꯃꯤ꯫ ꯃꯄꯨ ꯑꯗꯨꯅ ꯌꯥꯝꯅ ꯍꯔꯥꯎꯔꯝꯃꯤ꯫ ꯇꯧꯏꯒꯨꯝꯕꯁꯨꯡ ꯍꯨꯏ ꯑꯃꯁꯨꯡ ꯍꯧꯗꯣꯡꯒꯤ ꯅꯤꯡꯕ ꯊꯨꯡꯒꯟꯒꯅꯤ ꯍꯥꯏꯕ ꯋꯥꯁꯛ ꯑꯗꯨꯗꯤ ꯀꯥꯎꯊꯣꯛꯈꯤꯔꯝꯃꯤ꯫ ꯅꯣꯡꯃ ꯂꯝꯕꯤꯗ ꯆꯠꯅ ꯆꯠꯅ ꯍꯧꯗꯣꯡꯅ ꯍꯥꯏꯔꯛꯏ, "ꯌꯨꯝꯕꯨ ꯑꯗꯨꯅ ꯈꯨꯗꯣꯞ ꯄꯨꯔꯛꯄ ꯉꯝꯂꯕꯗꯤ ꯑꯩꯈꯣꯏ ꯑꯅꯤꯅ ꯑꯄꯥꯝꯕ ꯄꯤꯒꯅꯤ" ꯋꯥꯁꯛꯂꯒ ꯇꯨꯃꯤꯟꯅ ꯂꯩꯊꯣꯛꯈ꯭ꯔꯕꯅꯤꯅ ꯃꯥꯅ ꯊꯥꯔꯤꯕ ꯆꯥꯛ ꯑꯦꯟꯁꯥꯡ ꯑꯁꯦ ꯆꯥꯗꯅ ꯑꯣꯏꯅꯗꯨꯅ ꯃꯇꯝ ꯈꯔ ꯂꯩꯔꯁꯤ ꯍꯥꯏꯔꯛꯂꯝꯃꯤ꯫ ꯃꯗꯨꯗ ꯍꯨꯏ ꯑꯗꯨꯅ "ꯑꯩꯗꯤ ꯆꯥꯛ ꯌꯥꯝꯅ ꯂꯥꯝꯃꯦ, ꯅꯪꯒꯤ ꯋꯥꯗꯣ ꯀꯣꯟꯅ ꯈꯟꯅꯔꯁꯤ" ꯍꯥꯏꯔꯝꯂꯒ ꯆꯪꯁꯤꯟꯗꯨꯅ ꯃꯥꯒꯤ ꯆꯥꯂꯨꯛ ꯑꯗꯣ ꯆꯥꯕ ꯍꯧꯔꯛꯂꯦ꯫ ꯍꯧꯗꯣꯡꯅ ꯁꯥꯎꯅ ꯆꯪꯁꯤꯜꯂꯛꯂꯒ "ꯊꯤꯕꯣꯡꯖꯥꯎ" ꯍꯥꯏꯗꯨꯅ ꯍꯨꯏꯒꯤ ꯃꯈꯖꯥꯏꯗ ꯈꯨꯕꯥꯛꯅ ꯊꯥꯔꯦ꯫ ꯍꯨꯏ ꯑꯗꯣ ꯅꯥꯔꯗꯨꯅ ꯉꯪꯂꯦ꯫ ꯅꯨꯃꯤꯠ ꯑꯗꯨꯗꯒꯤ ꯍꯧꯔꯗꯨꯅ ꯉꯁꯤ ꯐꯥꯎꯕꯗ ꯍꯨꯏꯒ ꯍꯧꯗꯣꯡꯒ ꯑꯗꯨꯃꯛ ꯌꯦꯡꯊꯤꯅꯔꯤ꯫